ꯍꯧꯖꯤꯛ ꯍꯧꯖꯤꯛ ꯑꯩꯈꯣꯏ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯅꯥꯔꯥꯌꯟ ꯁꯦꯅꯥꯗ, ꯅꯥꯔꯥꯌꯟ ꯁꯦꯅꯥ ꯃꯅꯤꯡ ꯂꯩꯀꯥꯏꯗ ꯑꯩꯈꯣꯏ ꯉꯔꯥꯡꯗꯒꯤ ꯍꯧꯅ ꯀꯚꯔ ꯇꯧꯔꯒ ꯂꯩꯕꯁꯤꯗ ꯑꯩꯈꯣꯏ ꯀꯔꯝꯕꯗꯒꯤꯅꯣ ꯀꯥꯞꯄꯛꯄꯅꯣ ꯈꯪꯗꯕ ꯑꯩꯈꯣꯏ ꯅꯣꯡꯃꯩ ꯃꯔꯨꯅ ꯍꯥꯏꯕ ꯇꯥꯏ, ꯑꯩꯈꯣꯏ ꯏꯂꯤꯠ ꯇꯤꯚꯤꯒꯤ ꯀꯦꯃꯦꯔꯥꯃꯦꯟ ꯃꯁꯥꯃꯛꯇꯤ ꯁꯣꯛꯍꯧꯗ꯭ꯔꯦ, ꯑꯗꯨꯒ ꯑꯩꯈꯣꯏꯒꯤ ꯀꯦꯃꯦꯔꯥꯁꯤꯗ ꯅꯣꯡꯃꯩꯅ ꯀꯥꯞꯁꯤꯜꯂꯛꯄꯅꯤ꯫ ꯑꯗꯨ ꯅꯣꯡꯃꯩ ꯀꯥꯞꯁꯤꯜꯂꯛꯏꯕ ꯃꯔꯨꯁꯤ ꯀꯨꯀꯤ ꯃꯤꯂꯤꯇꯦꯟꯁꯅ ꯀꯥꯞꯄꯛꯏꯕ꯭ꯔꯥ ꯅꯠꯇ꯭ꯔꯒ ꯃꯅꯥꯛꯇ ꯂꯩꯕ ꯑꯩꯈꯣꯏꯒꯤ ꯑꯇꯣꯞꯄ ꯄꯦꯔꯥꯃꯤꯂꯤꯇꯔꯤ ꯐꯣꯔꯁꯅ ꯀꯥꯞꯄꯛꯏꯕ꯭ꯔꯥ ꯍꯥꯏꯕꯒꯤ ꯑꯩꯈꯣꯏ ꯆꯞ ꯆꯥꯕ ꯈꯪꯕ ꯉꯝꯗ꯭ꯔꯤ꯫ ꯃꯐꯝꯗꯨꯗ ꯑꯩꯈꯣꯏꯒꯤ ꯄꯥꯎꯃꯤ ꯖꯣꯟꯁꯟ ꯂꯩꯔꯦ꯫ ꯖꯣꯟꯁꯟ, ꯇꯥꯕꯤꯕ꯭ꯔꯥ? ꯖꯣꯟꯁꯟ, ꯇꯥꯕꯤꯔꯦꯀꯣ? ꯑꯣ, ꯇꯥꯏ, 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 ꯇꯥꯏ꯫ ꯑꯣ, ꯃꯔꯨꯑꯣꯏꯅ ꯀꯃꯥꯏꯅ ꯇꯧꯕꯅꯣ ꯊꯧꯗꯣꯛꯁꯤ? ꯄꯨꯡ ꯀꯌꯥꯃꯨꯛ ꯑꯗꯥꯏꯗꯅꯣ? ꯑꯩꯈꯣꯏꯒꯤ ꯀꯦꯃꯦꯔꯥ ꯄꯔꯁꯟ ꯑꯩꯈꯣꯏ ꯂꯥꯡꯉꯝꯕ ꯀꯦꯃꯦꯔꯥ ꯄꯥꯏꯔꯒ ꯂꯩꯕꯅꯤ, ꯑꯗꯨ ꯀꯦꯃꯦꯔꯥꯒꯤ ꯚ꯭ꯌꯨ ꯐꯥꯏꯟꯗꯔ ꯃꯌꯥꯏꯗ ꯄꯥꯜꯂꯦ ꯍꯥꯏꯕꯒꯤ ꯄꯥꯎ ꯂꯩ꯫ ꯊꯧꯗꯣꯛꯁꯤ ꯀꯃꯥꯏꯅ ꯊꯣꯛꯈꯤꯕꯅꯣ ꯊꯝꯕꯤꯌꯨ꯫ ꯇꯥꯖꯤ, ꯀꯩꯅꯣ ꯇꯧꯔꯦ, ꯑꯩꯈꯣꯏꯁꯨ ꯍꯧꯖꯤꯛ ꯄꯨꯡ 11 ꯃꯤꯅꯤꯠ 45, 50, 45 ꯑꯗꯨꯋꯥꯏꯗꯨꯗꯅꯦ꯫ ꯑꯩꯈꯣꯏꯁꯦ ꯅꯥꯔꯥꯌꯟ ꯁꯦꯅꯥꯒꯤ IRB camp ꯂꯣꯝ ꯆꯪꯗꯕꯤꯗ ꯑꯩꯈꯣꯏꯒꯤ ꯉꯥꯡꯈ ꯂꯋꯥꯏꯔꯣꯝ ꯆꯪꯕꯒꯤ, ꯊꯧꯅꯥꯄꯣꯛꯄꯤꯔꯣꯝ ꯆꯪꯕꯒꯤ ꯍꯥꯏꯕ ꯇꯥꯔꯦ꯫ ꯑꯗꯨꯒꯤ ꯅꯥꯀꯟꯗ ꯕꯪꯀꯔ ꯍꯥꯏꯒꯗ꯭ꯔꯥ, ꯑꯩꯈꯣꯏꯒꯤ ꯈꯤꯇꯪ ꯁꯦꯐ ꯁꯥꯏꯠ ꯑꯣꯏꯒꯅꯤ ꯈꯔ ꯂꯥꯛꯄꯅꯦ꯫ ꯑꯗꯨꯕꯨ ꯃꯐꯝꯁꯤꯗ ꯂꯩꯔꯤꯁꯦ ꯊꯧꯅꯥꯄꯣꯛꯄꯤ ꯃꯊꯛꯇ ꯂꯩꯔꯤꯕ ꯔꯦꯖꯤꯃꯦꯟ ꯍꯥꯏꯕ ꯇꯥꯔꯦ, ꯃꯣꯏ ꯑꯗꯣꯝꯒꯤ ꯃꯥꯏꯀꯩꯗꯒꯤ ꯀꯥꯞꯄꯛꯄꯅꯤꯅ, ꯀꯥꯞꯄꯛꯏꯁꯤ ꯀꯨꯀꯤ ꯃꯤꯂꯤꯇꯦꯟꯁꯤꯡꯅ ꯀꯥꯞꯄꯛꯏꯔꯥ ꯅꯠꯇ꯭ꯔꯒꯅ ꯔꯦꯖꯤꯃꯦꯟꯒꯤ ꯁꯥꯏꯠꯇꯒꯤ ꯀꯥꯞꯄꯛꯏꯔꯥ ꯍꯥꯏꯕꯗꯨ ꯒ꯭ꯌꯥꯟ ꯇꯥꯕ ꯉꯝꯗ꯭ꯔꯦ꯫ ꯑꯗꯨꯕꯨ ꯑꯩꯈꯣꯏꯅ ꯀꯣꯛꯁꯤꯁꯨ, ꯀꯣꯛ ꯑꯃꯗꯤ ꯍꯛꯆꯥꯡ ꯈꯤꯇꯪꯁꯨ ꯂꯤꯈꯠꯄꯗꯤ ꯌꯥꯗ꯭ꯔꯕꯅꯤꯅ ꯀꯦꯃꯦꯔꯥꯁꯤ ꯊꯥꯡꯒꯠꯂꯒ ꯊꯝꯕ ꯃꯇꯝꯗ ꯑꯗꯣꯝꯗꯒꯤ ꯀꯥꯞꯄꯛꯄ ꯑꯩꯈꯣꯏꯒꯤ ꯃꯔꯨꯁꯤ ꯑꯩꯈꯣꯏꯒꯤ ꯀꯦꯃꯦꯔꯥꯒꯤ ꯂꯦꯟꯁꯇꯨꯗ ꯄꯥꯜꯂꯒ ꯊꯛꯇꯣꯔꯛꯄꯗ ꯑꯃꯨꯛ ꯃꯤ ꯑꯃꯒꯤ ꯄꯥꯝꯕꯣꯝꯗ ꯑꯃꯨꯛ ꯈꯦꯠꯂꯦ꯫ ꯑꯗꯣ ꯃꯤꯗ ꯁꯣꯛꯄ ꯑꯄꯟꯗꯤ ꯅꯪꯕꯗꯤ ꯑꯣꯏꯗ꯭ꯔꯤ, ꯑꯗꯨꯕꯨ ꯃꯤꯒꯤ ꯄꯥꯝꯕꯣꯝꯗꯁꯨ ꯑꯗꯨꯃꯥꯏꯅ ꯔꯤꯐ꯭ꯂꯦꯛꯁꯟꯗꯨꯅ ꯍꯥꯏꯕ ꯇꯥꯔꯦ, ꯃꯤ ꯄꯥꯝꯕꯣꯝꯗꯁꯨ ꯌꯩꯔꯦ꯫ ꯑꯗꯣ ꯍꯧꯖꯤꯛꯁꯦ ꯑꯩꯈꯣꯏꯅ ꯍꯧꯖꯤꯛ ꯂꯩꯔꯤꯕ ꯐꯤꯕꯝꯁꯤꯁꯨ ꯑꯩꯈꯣꯏꯒꯤ ꯒ꯭ꯌꯥꯟ ꯇꯥꯗꯕ ꯐꯤꯕꯝ ꯑꯃꯗ ꯍꯥꯏꯕ ꯇꯥꯔꯦ꯫ ꯑꯩꯈꯣꯏꯁꯦ ꯀꯣꯛꯇꯒꯤ ꯑꯣꯏꯔꯣ ꯑꯃꯗꯒꯤ ꯑꯣꯏꯔꯣ ꯄꯨꯔꯥ ꯑꯩꯈꯣꯏꯅ ꯍꯧꯖꯤꯛ ꯂꯩꯔꯤꯁꯦ ꯄꯨꯔꯥ ꯂꯩꯕꯥꯛ ꯃꯔꯛꯇ ꯍꯤꯞꯄꯒꯅꯤ ꯂꯩꯔꯤꯁꯦ, ꯀꯩꯝꯇ ꯅꯣꯟꯈꯠꯄ ꯌꯥꯗꯕ ꯐꯤꯕꯝꯗ ꯂꯩꯔꯦ꯫ ꯍꯧꯖꯤꯛ ꯍꯧꯖꯤꯛꯁꯨ ꯑꯩꯈꯣꯏ ꯃꯣꯏꯅ ꯑꯁꯣꯝꯗꯒꯤ ꯊꯧꯅꯥꯄꯣꯛꯄꯤꯒꯤ ꯔꯦꯖꯤꯃꯦꯟ ꯂꯩꯕ ꯃꯥꯏꯀꯩ, ꯑꯩꯈꯣꯏ ꯑꯗꯣ ꯁꯤ ꯂꯩꯔꯤꯕ ꯖꯒꯥꯁꯤꯁꯨ ꯍꯧꯖꯤꯛꯁꯦ ꯒ꯭ꯌꯥꯟ ꯇꯥꯗ꯭ꯔꯦ, ꯃꯔꯨꯁꯦ ꯑꯗꯨꯝ ꯂꯣꯏꯅ ꯄꯥꯏꯔꯛꯑꯦ ꯍꯥꯏꯕ ꯇꯥꯔꯦ, ꯁꯤ ꯌꯧꯁꯜꯂꯦ꯫ ꯃꯔꯨꯑꯣꯏꯅ ꯆꯦꯛꯁꯤꯟꯅ ꯂꯩꯕꯤꯌꯨ꯫ ꯑꯩꯈꯣꯏ ꯂꯥꯡꯉꯝꯕ ꯀꯦꯃꯦꯔꯥ ꯄꯥꯏꯔꯒ ꯂꯩꯕꯅꯤ, ꯑꯩꯈꯣꯏꯒꯤ ꯚꯤꯗꯤꯑꯣ ꯖꯔꯅꯦꯂꯤꯁ, ꯑꯗꯨꯕꯨ ꯂꯥꯏꯕꯛ ꯐꯕ ꯍꯥꯏꯒꯗ꯭ꯔꯥ, ꯂꯥꯡꯉꯝꯕꯒꯤ ꯀꯣꯛ ꯄꯥꯛꯊꯔꯒ ꯂꯩꯕꯅꯤ ꯍꯥꯏ, ꯑꯗꯨꯒ ꯄꯥꯛꯊꯔꯒ ꯂꯩꯕ ꯀꯦꯃꯦꯔꯥꯒꯤ ꯑꯩꯈꯣꯏꯒꯤ ꯚ꯭ꯌꯨ ꯐꯥꯏꯟꯗꯔꯒꯤ ꯃꯇꯣꯟꯁꯤꯗ ꯄꯥꯟꯕꯅꯤ ꯍꯥꯏ꯫ ꯑꯗꯣ ꯆꯞ ꯆꯥꯕꯁꯤ ꯑꯩꯈꯣꯏ ꯔꯦꯟꯖꯇꯤ ꯀꯌꯥꯃꯨꯛ ꯂꯥꯞꯅꯩ? ꯀꯥꯞꯄꯛꯏꯕ ꯅꯣꯡꯃꯩ ꯃꯔꯨꯁꯤ ꯀꯗꯣꯝꯗꯒꯤ ꯂꯥꯛꯄ ꯃꯥꯜꯂꯤ, ꯖꯣꯟꯁꯟ? ꯂꯥꯛꯏꯕ ꯅꯣꯡꯃꯩ ꯃꯔꯨꯁꯦ ꯍꯧꯖꯤꯛ ꯑꯩꯈꯣꯏꯒꯤ ꯁꯤ ꯊꯝꯅꯥꯄꯣꯛꯄꯤ ꯃꯥꯏꯀꯩꯔꯣꯝꯗꯒꯤꯅ, ꯊꯝꯅꯥꯄꯣꯛꯄꯤ ꯃꯥꯏꯀꯩ, ꯑꯩꯅ ꯉꯁꯥꯏ ꯑꯍꯥꯟꯕ ꯍꯥꯏꯖꯈꯤꯕ ꯊꯝꯅꯥꯄꯣꯛꯄꯤ ꯃꯥꯏꯀꯩꯗ ꯂꯩꯔꯤꯕ ꯑꯣꯔꯐꯥꯟ ꯍꯥꯏꯕꯗꯣ, ꯑꯗꯣꯝꯗꯒꯤ ꯑꯣꯔꯐꯥꯟ ꯍꯣꯝ ꯍꯥꯏꯕꯗꯣ, ꯑꯗꯣꯝꯗꯒꯤꯅꯦ ꯀꯥꯞꯄꯛꯏꯕ ꯃꯔꯨꯁꯦ꯫ ꯔꯦꯟꯖꯁꯦ ꯆꯥꯎꯔꯥꯛꯄ ꯑꯩꯈꯣꯏ ꯍꯧꯖꯤꯛ ꯄꯥꯏꯔꯛꯏꯕ ꯃꯔꯨꯁꯦ ꯑꯩꯈꯣꯏꯒꯤ ꯁꯨꯝ ꯁ꯭ꯋꯥꯏꯗ ꯁꯨꯝ ꯍꯥꯏꯅꯕꯗ ꯑꯩꯈꯣꯏꯒꯤ SLRꯒꯤ ꯃꯔꯨ ꯄ꯭ꯔꯣꯖꯦꯛꯇꯥꯏꯜꯗꯨꯅꯦꯅ ꯍꯥꯏꯅꯩ꯫ ꯑꯗꯨꯅ ꯌꯥꯝꯅ ꯌꯥꯝꯅ ꯂꯥꯞꯄ ꯃꯐꯝꯗꯤ ꯑꯣꯏꯔꯔꯣꯏ ꯍꯥꯏꯅ ꯈꯜꯂꯦ꯫ ꯑꯗꯣ ꯍꯧꯖꯤꯛ ꯂꯩꯔꯤꯁꯤꯁꯨ ꯑꯗꯨꯅ ꯀꯥꯞꯄꯛꯏ ꯃꯔꯨꯁꯦ ꯑꯗꯨꯛꯀꯤ ꯃꯇꯤꯛ ꯌꯥꯝꯃꯦ꯫ ꯈꯤꯇꯪ ꯀꯣꯛ ꯑꯃ ꯊꯤꯡꯒꯠꯄ ꯅꯠꯇ꯭ꯔꯒꯅ ꯈꯨꯠ ꯑꯃ ꯊꯥꯡꯒꯠꯄ, ꯈꯤꯇꯪ ꯃꯤ ꯑꯃꯒꯤ ꯃꯨꯚꯃꯦꯟ ꯍꯦꯛ ꯎꯕꯒ ꯑꯗꯨꯝ ꯃꯊꯣꯡ ꯃꯔꯝ ꯈꯪꯗꯅ ꯃꯔꯨꯁꯦ ꯃꯁꯤꯡ ꯊꯤꯉꯝꯗꯅ ꯀꯥꯞꯁꯤꯜꯂꯦ ꯍꯥꯏꯇꯥꯔꯦ ꯇꯥꯁꯦ꯫ ꯌꯥꯝ ꯆꯦꯛꯁꯤꯟꯅ ꯂꯩꯕꯤꯌꯨ꯫ ꯑꯗꯨꯒ ꯍꯥꯏꯔꯤꯕ ꯅꯣꯡꯃꯩ ꯀꯥꯞꯄꯛꯏꯕ ꯃꯔꯨꯁꯤ ꯑꯩꯈꯣꯏ ꯐꯪꯕ꯭ꯔꯥ? ꯀꯔꯝꯕ ꯃꯔꯨꯅꯣ? ꯍꯥꯏꯐꯦꯠ ꯄꯟꯕꯤꯕ ꯃꯥꯜꯂꯤ꯫ ꯏꯟꯁꯥꯁ ꯃꯔꯨ ꯅꯠꯇ꯭ꯔꯒ AKꯔꯥ, SLRꯒꯤꯔꯥ, ꯀꯔꯝꯕ ꯃꯔꯨ ꯑꯣꯏꯌꯦꯅ? ꯑꯗꯣ ꯑꯩꯈꯣꯏꯒꯤ ꯃꯔꯨꯁꯦ ꯍꯧꯖꯤꯛ ꯑꯩꯈꯣꯏ ꯀꯦꯃꯦꯔꯥꯒꯤ ꯂꯦꯟꯁꯇꯨꯗ ꯄꯥꯟꯕꯗꯨ ꯑꯩꯈꯣꯏꯒꯤ ꯈꯨꯠꯇ ꯍꯧꯖꯤꯛ ꯍꯧꯖꯤꯛ ꯂꯩꯔꯦ꯫ ꯃꯥ ꯄ꯭ꯔꯣꯖꯦꯛꯇꯥꯏꯜ ꯃꯔꯨꯁꯦ ꯑꯩꯈꯣꯏꯒꯤ SLR ꯃꯔꯨꯅꯦ ꯇꯥꯁꯦ꯫ SLR ꯃꯔꯨꯅꯦꯕ꯫ ꯍꯧꯖꯤꯛ ꯊꯣꯏꯗꯣꯛꯄ, ꯍꯧꯖꯤꯛ ꯄꯥꯎꯃꯤ ꯑꯇꯣꯞꯄ ꯇꯤꯝ ꯃꯌꯥꯝꯁꯨ ꯄꯨꯂꯞ ꯂꯩꯔꯤꯕ꯭ꯔꯥ? ꯁꯤꯆꯨꯋꯦꯁꯟꯁꯦ ꯀꯃꯥꯏꯅ ꯂꯩꯔꯤ? ꯈꯨꯟꯗꯨꯗꯒꯤ ꯂꯧꯔꯛꯑꯒ ꯅꯣꯏ ꯃꯌꯥꯏꯗ, ꯂꯝꯄꯥꯛ ꯃꯌꯥꯏ, ꯑꯩꯈꯣꯏꯒꯤ ꯂꯧꯕꯨꯛꯇ ꯂꯩꯔꯤꯕ꯭ꯔꯥ ꯍꯧꯖꯤꯛ ꯂꯨꯝꯃꯤꯕꯁꯦ? ꯑꯗꯨꯒ ꯆꯤꯡꯒꯤ ꯅꯥꯄꯣꯝꯂꯥ ꯅꯠꯇ꯭ꯔꯒ ꯀꯔꯝꯕ ꯐꯤꯕꯝꯗꯅꯣ ꯂꯩꯔꯤꯁꯦ? ꯆꯤꯡꯒꯤ ꯅꯥꯄꯣꯝꯃꯛꯁꯨ ꯌꯧꯁꯟꯕꯗꯤ ꯉꯝꯗ꯭ꯔꯦ꯫ ꯂꯧꯕꯨꯛ ꯆꯪꯐꯝ ꯂꯝꯕꯤꯒꯤ ꯃꯇꯥꯏꯗ ꯀꯦꯅꯦꯜ ꯃꯄꯥ, ꯑꯩꯈꯣꯏꯒꯤ ꯂꯣ ꯀꯦꯅꯦꯜ ꯍꯥꯏꯕ ꯇꯥꯔꯦ, ꯂꯣ ꯀꯦꯅꯦꯜꯒꯤ ꯃꯄꯥꯗꯅ ꯂꯩꯖꯔꯤꯕꯁꯦ꯫ ꯑꯩꯈꯣꯏꯒꯤ ꯑꯇꯣꯞꯄ ꯄ꯭ꯔꯦꯁ ꯃꯦꯗꯤꯌꯥ ꯇꯤꯝꯁꯨ ꯍꯣꯏ ꯑꯗꯨꯝ ꯈꯔ ꯌꯧꯁꯟꯅꯔꯛꯑꯦ꯫ ꯑꯗꯨꯒ ꯍꯧꯖꯤꯛꯁꯦ ꯑꯩꯈꯣꯏꯅ ꯍꯧꯖꯤꯛ ꯂꯩꯔꯤꯁꯦ ꯈ꯭ꯋꯥꯏꯗꯒꯤ ꯁꯦꯐ ꯁꯥꯏꯠ ꯑꯣꯏꯅꯤ ꯈꯜꯂ ꯆꯪꯉꯛꯄꯅꯦ, ꯑꯗꯨ ꯁꯦꯐ ꯁꯥꯏꯠ ꯁꯨꯡꯑꯣꯏ ꯑꯣꯏꯗ꯭ꯔꯦ ꯍꯥꯏꯕ ꯇꯥꯔꯦ꯫ ꯈꯤꯇꯪ ꯂꯦꯡꯕ ꯌꯥꯗ꯭ꯔꯦ, ꯑꯗꯨꯝ ꯃꯔꯨ ꯑꯗꯨꯝ ꯌꯧꯔꯛꯑꯦ꯫ ꯃꯔꯨ ꯑꯣꯏꯅ ꯑꯩꯈꯣꯏ IRBꯒꯤ ꯑꯗꯨꯒ ꯑꯇꯣꯞꯄ ꯁ꯭ꯇꯦꯠ ꯐꯣꯔꯁ ꯃꯌꯥꯝ ꯑꯃ ꯂꯩꯕ꯭ꯔꯥ, ꯅꯠꯇ꯭ꯔꯒ ꯀꯚꯔ ꯑꯞ ꯇꯧꯅꯕ ꯃꯌꯥꯏꯗ ꯑꯗꯨꯝ ꯑꯩꯈꯣꯏ ꯄꯥꯎꯃꯤꯁꯤꯡꯁꯦ ꯄꯜꯂꯒ ꯂꯩꯔꯕ꯭ꯔꯥ, ꯀꯃꯥꯏꯅ ꯇꯧꯔꯤ? ꯑꯩꯈꯣꯏꯅ ꯂꯩꯕ ꯃꯐꯝꯁꯤꯗꯗꯤ ꯑꯩꯈꯣꯏ IRBꯕꯨ ꯑꯣꯏꯔꯣ, ꯁ꯭ꯇꯦꯠ ꯐꯣꯔꯁ ꯑꯃꯠꯇ ꯍꯧꯖꯤꯛ ꯂꯩꯕ ꯎꯗꯦ꯫ ꯑꯗꯨꯒ ꯑꯩꯈꯣꯏ ꯁꯤꯗꯗꯤ ꯍꯧꯖꯤꯛꯁꯦ ꯊꯣꯛꯂꯛꯄꯁꯦ ꯌꯥꯗꯅ ꯂꯩꯔꯦ꯫ ꯃꯔꯝꯗꯤ ꯈꯤꯇꯪ ꯊꯣꯛꯄꯒ, ꯈꯤꯇꯪ ꯂꯦꯡꯕꯒ, ꯃꯤ ꯑꯃ ꯍꯦꯛ ꯎꯕꯒ, ꯑꯩꯈꯣꯏꯒꯤ ꯃꯨꯚꯃꯦꯟ ꯑꯃ ꯍꯦꯛ ꯎꯕꯒ, ꯒꯥꯔꯤ ꯊꯧꯖꯤꯜꯂꯛꯄꯕꯨ ꯑꯣꯏꯔꯣ, ꯈꯤꯇꯪ ꯍꯦꯛ ꯂꯦꯡꯕ ꯎꯕꯒ ꯑꯗꯨꯝ ꯀꯥꯞꯄꯛꯄꯅꯤꯅ ꯍꯧꯖꯤꯛ ꯊꯣꯛꯂꯛꯄꯁꯨ ꯌꯥꯗ꯭ꯔꯦ꯫ ꯑꯩꯈꯣꯏꯒꯤ ꯒꯥꯔꯤ ꯐꯥꯎꯕꯗ ꯑꯩꯈꯣꯏꯒꯤ ꯆꯥꯅꯕ ꯊꯤꯜꯂꯛꯄꯕꯨ ꯑꯣꯏꯔꯣ, ꯑꯃ ꯑꯣꯏꯔꯣ, ꯀꯩꯝꯇ ꯆꯪꯉꯛꯄ ꯌꯥꯗꯕ꯫ ꯑꯗꯨꯅ ꯍꯧꯖꯤꯛ ꯐꯤꯕꯝꯁꯦ ꯌꯥꯝꯅ ꯄꯜꯂꯒ ꯂꯩꯔꯦ ꯍꯥꯏꯇꯥꯔꯦ, ꯊꯣꯛꯂꯛꯄ ꯌꯥꯗ ꯂꯩꯔꯦ ꯍꯥꯏꯇꯥꯔꯦ꯫ ꯖꯒꯥꯁꯤ ꯑꯩꯈꯣꯏ ꯂꯣ ꯀꯦꯅꯦꯜꯒꯤꯁꯤꯗ ꯑꯩꯈꯣꯏ ꯃꯤ ꯀꯌꯥꯃꯨꯛ ꯂꯩꯔꯤ, ꯄꯥꯎꯃꯤ ꯇꯤꯝ ꯀꯌꯥꯃꯨꯛ ꯂꯩꯔꯤ, ꯑꯗꯨꯒ ꯑꯇꯣꯞꯄ ꯑꯩꯈꯣꯏꯒꯤ ꯔꯤꯑꯦꯟꯐꯣꯔꯁꯃꯦꯟ ꯆꯪꯕꯒꯤ ꯄꯥꯎꯃꯤꯁꯤꯡ ꯀꯟꯅꯕꯒꯤ ꯗꯔꯀꯥꯔ ꯑꯣꯏꯕ꯭ꯔꯥ, ꯀꯩ ꯂꯩ? ꯔꯤꯑꯦꯟꯐꯣꯔꯁꯃꯦꯟꯁꯦ ꯍꯣꯏ ꯃꯊꯧ ꯇꯥꯏ ꯃꯐꯝꯁꯤꯗ꯫ ꯑꯗꯨꯒ ꯂꯩꯔꯤꯕ ꯄꯥꯎꯃꯤ ꯇꯤꯝꯁꯦ ꯑꯩꯈꯣꯏ ꯃꯔꯤꯗꯤ ꯂꯩꯔꯦ꯫ ꯑꯗꯨꯒ ꯑꯇꯣꯞꯄ ꯑꯩꯈꯣꯏ ꯚꯤꯂꯦꯖ ꯚꯣꯂꯨꯟꯇꯤꯌꯔ ꯈꯔꯁꯨ ꯑꯗꯨꯝ ꯂꯩ, ꯂꯩꯀꯥꯏ ꯀꯃꯤꯇꯤ, ꯑꯩꯈꯣꯏ ꯚꯤꯂꯦꯖ ꯀꯃꯤꯇꯤ ꯈꯔꯁꯨ ꯂꯩꯔꯦ꯫ ꯑꯗꯨꯒ ꯍꯧꯖꯤꯛꯁꯦ ꯀꯃꯥꯏꯅ ꯊꯣꯛꯀꯗꯕꯒꯦ ꯍꯥꯏꯕꯁꯤ, ꯆꯪꯉꯛꯄꯁꯨ ꯀꯃꯥꯏꯅ ꯆꯪꯉꯛꯀꯗꯒꯦ, ꯊꯣꯛꯄꯁꯨ ꯀꯃꯥꯏꯅ ꯊꯣꯛꯀꯗꯒꯦ ꯍꯥꯏꯕꯁꯤ, ꯁꯤ ꯋꯥꯍꯪ ꯑꯃ ꯑꯣꯏꯔꯤ꯫ ꯃꯔꯝꯗꯤ ꯆꯪꯉꯛꯄ ꯃꯤ ꯃꯨꯚꯃꯦꯟ ꯎꯕ, ꯑꯗꯒꯤ ꯃꯤ ꯑꯩꯈꯣꯏ ꯃꯔꯨꯁꯦ ꯈꯤꯇꯪ ꯈꯤꯇꯪ ꯍꯦꯛ ꯀꯣꯛꯁꯦ ꯍꯦꯛ ꯂꯤꯈꯠꯄꯒ ꯑꯗꯨꯝ ꯄꯥꯏꯊꯣꯔꯛꯄꯅꯤꯅ ꯃꯣꯏꯁꯨ ꯌꯧꯔꯛꯄꯅꯤꯅ꯫ ꯒ꯭ꯌꯥꯟ ꯇꯥꯅ ꯐꯖꯅ ꯄꯥꯛꯊꯔꯒ ꯂꯩꯕꯤꯌꯨ꯫ ꯃꯣꯏꯅ ꯑꯩꯈꯣꯏ ꯑꯇꯣꯞꯄ ꯁ꯭ꯇꯦꯠ ꯐꯣꯔꯁ ꯅꯠꯇ꯭ꯔꯒ ꯂꯩꯔꯤꯕ ꯃꯅꯥꯛꯇꯨꯗ ꯑꯩꯈꯣꯏ ꯂꯥꯏꯟ ꯂꯧꯅꯕ ꯌꯥꯕ꯭ꯔꯥ? ꯑꯗꯨ ꯇꯧꯔꯒ ꯍꯥꯏꯔꯤꯕ ꯄꯥꯎꯃꯤ ꯃꯌꯥꯝ ꯑꯗꯨꯒ ꯚꯤꯂꯦꯖ ꯚꯣꯂꯟꯇꯤꯌꯔ ꯐꯣꯔꯁ ꯂꯩꯔꯤꯕ ꯃꯌꯥꯝꯗꯨ ꯀꯟꯅꯕ ꯍꯧꯖꯤꯛꯁꯦ ꯀꯔꯤ ꯑꯩꯈꯣꯏꯅ ꯃꯦꯁꯦꯖ ꯄꯤꯕ ꯌꯥꯕ ꯀꯔꯤ ꯂꯩ? ꯍꯥꯏꯕꯤꯔꯛꯑꯣ, ꯖꯣꯟꯁꯟ꯫ ꯃꯦꯁꯦꯖꯁꯦ ꯗꯥꯗꯤ ꯁꯨꯃꯥꯏꯅ ꯇꯧꯍꯟꯅꯤꯡꯉꯦ꯫ ꯍꯧꯖꯤꯛ ꯂꯩꯔꯤꯕ ꯃꯐꯝꯁꯦ ꯑꯩꯈꯣꯏꯅ ꯂꯩꯔꯤꯕꯁꯤ ꯇꯁꯦꯡꯅ ꯑꯥꯗꯩ ꯀꯥꯞꯄꯛꯏ ꯄꯣꯠꯁꯤ ꯁꯤ ꯔꯦꯖꯤꯃꯦꯟ ꯑꯣꯏꯔꯤꯕ꯭ꯔꯥ ꯅꯠꯇ꯭ꯔꯒꯅ ꯑꯩꯈꯣꯏ ꯃꯤꯂꯤꯇꯦꯟꯁꯤꯡ ꯑꯣꯏꯔꯤꯕ꯭ꯔꯥ ꯍꯥꯏꯕꯗꯨꯃ ꯀꯟꯐꯥꯔꯃꯦꯁꯟ ꯑꯃ ꯂꯧꯕ ꯃꯊꯧ ꯇꯥꯔꯤ꯫ ꯑꯗꯨꯒ ꯂꯩꯔꯤꯕ ꯁꯤꯗ ꯍꯧꯖꯤꯛ ꯐꯥꯎꯕ ꯑꯩꯈꯣꯏ ꯂꯩꯔꯤꯕ ꯃꯐꯝꯁꯤꯗ ꯁ꯭ꯇꯦꯠ ꯐꯣꯔꯁ ꯅꯠꯇ꯭ꯔꯒꯅ ꯑꯇꯣꯞꯄ IRB ꯄꯥꯔꯁꯣꯅꯦꯜꯕꯨ ꯑꯣꯏꯔꯣ, ꯄꯦꯔꯥꯃꯤꯂꯤꯇꯔꯤ ꯑꯇꯣꯞꯄ ꯑꯃ ꯆꯪꯉꯛꯄꯗ ꯄꯦꯔꯥꯃꯤꯂꯤꯇꯔꯤ ꯐꯣꯔꯁꯁꯤꯗꯤ ꯃꯌꯥꯝ ꯊꯥꯖꯗ꯭ꯔꯕꯅꯤꯅ ꯁ꯭ꯇꯦꯠ ꯐꯣꯔꯁꯁꯦ ꯍꯧꯖꯤꯛ ꯈꯔ ꯆꯪꯉꯒ ꯑꯩꯈꯣꯏ ꯁꯤꯗꯒꯤ ꯀꯣꯚꯔ ꯄꯤꯕ ꯅꯠꯇ꯭ꯔꯒꯅ ꯃꯐꯝꯁꯤꯗ ꯂꯩꯔꯤꯕ ꯍꯥꯏꯕ ꯇꯥꯔꯦ, ꯑꯩꯈꯣꯏꯒꯤ ꯊꯥꯡꯅꯥꯄꯣꯛꯄꯤ ꯁꯥꯏꯠꯇ ꯂꯩꯔꯤꯕꯁꯤ ꯇꯁꯦꯡꯅ ꯑꯩꯈꯣꯏꯒꯤ ꯂꯩꯔꯤꯕ ꯄꯣꯠꯁꯤ ꯀꯅꯥꯅꯣ ꯍꯥꯏꯕꯗꯨ ꯑꯃ ꯈꯪꯗꯣꯛꯄ ꯑꯃ ꯈꯪꯗꯣꯛꯑꯒꯗꯤ ꯃꯌꯥꯝꯗꯨꯁꯨ ꯈꯤꯇꯪ ꯍꯥꯏꯗꯤ ꯁꯥꯐꯒꯗ꯭ꯔꯥ ꯍꯥꯏꯕ ꯑꯃ ꯈꯜꯂꯦ꯫ ꯃꯔꯝꯗꯤ ꯍꯧꯖꯤꯛꯁꯦ ꯆꯤꯡꯅꯔꯤꯕ ꯄꯣꯠꯁꯤ ꯑꯗꯨꯅ ꯍꯧꯖꯤꯛ ꯍꯧꯖꯤꯛ ꯂꯩꯔꯤꯕ ꯐꯤꯕꯝꯁꯤꯗ ꯑꯩꯈꯣꯏ ꯕꯤꯁꯅꯨꯄꯨꯔ ꯗꯤꯁꯇ꯭ꯔꯤꯛꯀꯤ ꯃꯥꯏꯀꯩꯗꯒꯤ ꯀꯔꯤ ꯆꯦꯛꯁꯤꯟ ꯊꯧꯔꯥꯡ ꯂꯧꯈꯠꯂꯤꯕꯒꯦ ꯍꯥꯏꯕꯗꯨꯁꯨ ꯃꯌꯥꯝꯅ ꯈꯪꯅꯤꯡꯕꯒꯤ ꯑꯄꯥꯝꯕꯗꯣ ꯑꯩꯈꯣꯏ ꯁꯤꯗ ꯂꯩꯔꯤꯕ ꯃꯐꯝꯁꯤꯗꯁꯨ ꯂꯩꯔꯤ꯫ ꯑꯗꯨꯒ ꯍꯧꯖꯤꯛ ꯉꯥꯏꯍꯥꯛꯀꯤ ꯃꯃꯥꯡꯗ ꯑꯩꯈꯣꯏ ꯕꯤꯁꯅꯨꯄꯨꯔꯒꯤ SP ꯑꯣꯏꯒꯗ꯭ꯔꯥ ꯈꯪꯗꯦ, IRB ꯔꯣꯝꯗ ꯊꯧꯖꯤꯟꯈꯤꯕꯗꯤ ꯎꯏ꯫ ꯑꯗꯣ ꯑꯩꯈꯣꯏ ꯍꯛꯊꯦꯡꯅꯅ ꯊꯧꯗꯣꯔꯛꯄꯗꯤ, ꯊꯧꯗꯤ ꯊꯧꯗꯣꯛꯈ꯭ꯔꯦ꯫ ꯑꯗꯨꯒ ꯀꯩꯅꯣ, ꯒꯥꯔꯤ ꯊꯧꯗꯣꯔꯛꯀꯅꯣ! ꯎꯕ ꯌꯥꯗ꯭ꯔꯕꯅꯦ, ꯊꯧꯗꯣꯔꯛꯀꯅꯣ, ꯊꯧꯗꯣꯔꯛꯀꯅꯣ! ꯀꯅꯥꯅꯣ ꯊꯧꯒꯠꯂꯛꯏꯁꯤꯕꯣ? ꯑꯣꯀꯦ, ꯑꯣꯀꯦ, ꯆꯦꯛꯁꯤꯟꯅ ꯂꯩꯕꯤꯌꯨ꯫ ꯑꯩꯈꯣꯏ ꯃꯈꯥ ꯇꯥꯅ ꯑꯩꯈꯣꯏ ꯕꯤꯁꯅꯨꯄꯨꯔ ꯄꯨꯂꯤꯁ ꯗꯤꯁꯇ꯭ꯔꯤꯛꯀꯤ ꯄꯨꯂꯤꯁꯀꯤꯁꯤꯁꯨ ꯄꯥꯎ ꯐꯥꯎꯅꯅꯕ ꯍꯣꯠꯅꯒꯦ꯫ ꯑꯗꯨ ꯍꯧꯖꯤꯛ ꯂꯩꯔꯤꯕ ꯖꯒꯥꯁꯦ ꯆꯞ ꯆꯥꯕ ꯁ꯭ꯄꯣꯠꯁꯦ ꯀꯔꯤ ꯍꯥꯏꯒꯅꯤ? ꯆꯞ ꯆꯥꯕ ꯄꯣꯠꯁꯦ ꯇꯥꯔꯗꯤ ꯑꯩꯈꯣꯏ ꯅꯥꯔꯥꯌꯟ ꯁꯦꯅꯥ ꯃꯅꯤꯡ ꯂꯩꯀꯥꯏ ꯆꯪꯉꯛꯄ IRB camp ꯆꯪꯗꯕꯤꯗ ꯑꯩꯈꯣꯏꯒꯤ ꯉꯥꯡꯈꯜ ꯂꯋꯥꯏ, ꯑꯩꯈꯣꯏꯒꯤ ꯂꯣ ꯀꯦꯅꯦꯜꯒꯤ ꯂꯝꯕꯤ ꯃꯄꯥꯟꯗꯨꯗꯅꯦ ꯍꯥꯏꯇꯥꯔꯦ, ꯇꯨꯔꯦꯟ ꯃꯄꯥꯟꯗ꯫ Okay, okay. Okay, thank you so much, Johnson. ꯆꯦꯛꯁꯤꯟꯅ ꯂꯩꯕꯤꯌꯨ, ꯖꯣꯟꯁꯟ ꯑꯃꯗꯤ ꯂꯥꯡꯉꯝꯕ ꯆꯦꯛꯁꯤꯟꯅ ꯂꯩꯕꯤꯌꯨ꯫ ꯑꯩꯈꯣꯏ ꯌꯥꯝ ꯐꯖꯅ ꯔꯤꯄꯣꯔꯠ ꯇꯧꯔꯒꯁꯨ ꯑꯩꯈꯣꯏ ꯂꯥꯏꯕꯛ ꯐꯕ ꯍꯥꯏꯒꯗ꯭ꯔꯥ, ꯑꯩꯈꯣꯏ ꯀꯦꯃꯦꯔꯥ ꯈꯛꯇꯗꯅꯤ ꯅꯣꯡꯃꯩ ꯃꯔꯨꯅ ꯄꯥꯜꯍꯧꯔꯤꯁꯦ, ꯑꯗꯨꯒ ꯑꯗꯨ ꯊꯛꯇꯣꯔꯛꯄꯗꯨꯅ ꯑꯩꯈꯣꯏ ꯑꯇꯣꯞꯄ ꯄꯥꯝꯕꯣꯝꯗ ꯄꯥꯟꯕꯅꯤ꯫ ꯑꯗꯨꯅ ꯑꯩꯈꯣꯏꯒꯤ ꯏꯂꯤꯠ TVꯒꯤ ꯇꯤꯝ ꯂꯩꯔꯤꯕ ꯚꯤꯗꯤꯑꯣ ꯖꯔꯅꯦꯂꯤꯁ ꯂꯥꯡꯉꯝꯕ ꯀꯩꯝꯇ ꯑꯁꯣꯏ ꯑꯉꯥꯝ ꯌꯥꯎꯗ꯭ꯔꯦ, ꯑꯗꯨꯒ ꯑꯩꯈꯣꯏꯒꯤ ꯚꯤꯗꯤꯑꯣ ꯖꯔꯅꯦꯂꯤꯁ ꯂꯩꯔꯤꯕ ꯖꯣꯟꯁꯟ ꯍꯧꯖꯤꯛ ꯐꯥꯎꯕꯗ ꯁꯣ ꯐꯥꯔ ꯑꯁꯣꯛ ꯑꯄꯟ ꯌꯥꯎꯗꯅ ꯂꯩꯔꯤ꯫ ꯁꯣ ꯚꯤꯎꯋꯔꯁ, ꯂꯦꯞꯇꯅ ꯑꯗꯨꯝ ꯑꯩꯈꯣꯏ ꯏꯂꯤꯠ TVꯒꯤ ꯕ꯭ꯔꯦꯀꯤꯡ ꯅ꯭ꯌꯨꯁ ꯇꯝꯗ ꯂꯩꯕꯤꯌꯨ꯫ ꯑꯗꯨꯒꯨꯝꯕ ꯍꯧꯖꯤꯛꯀꯤ ꯂꯥꯟꯒꯤ ꯑꯣꯏꯕ ꯄꯥꯎꯁꯤ ꯃꯌꯥꯝꯗ ꯂꯦꯞꯇꯅ ꯊꯝꯖꯒꯦ꯫ Thank you for watching.